ꯁꯤꯗꯩꯗ ꯌꯦꯡꯉꯨ, ꯉꯁꯤ ꯑꯥꯎꯠꯂꯦꯠ ꯃꯣꯏ ꯇꯣꯉꯥꯟꯕ ꯃꯐꯝ ꯃꯉꯥꯗ ꯁꯤꯒꯤ ꯁꯨꯃꯥꯏꯅ ꯂꯣꯏꯅ ꯂꯦꯕꯔ ꯀꯥꯔꯗ ꯑꯣꯏꯅ ꯁꯥꯔꯒ ꯏꯟꯅꯔ ꯂꯥꯏꯟ ꯄꯥꯔꯃꯤꯠꯀꯤ ꯅꯤꯌꯣꯝꯗ ꯇꯦꯝꯄꯣꯔꯔꯤ ꯅꯨꯃꯤꯠ 15ꯅꯤꯒꯤ ꯂꯥꯛꯄ, ꯀꯦꯖꯨꯋꯦꯜ ꯊꯥ 1ꯒꯤ ꯂꯥꯛꯄ, ꯊꯥ 3ꯒꯤ ꯂꯥꯛꯄ, ꯃꯥꯒꯤ ꯃꯐꯝ, ꯃꯇꯝ ꯃꯇꯝꯗꯨꯒꯤ ꯃꯇꯨꯡ ꯏꯟꯅ ꯂꯥꯛꯄꯒꯤ ꯃꯇꯨꯡ ꯏꯟꯅ ꯑꯩꯈꯣꯏꯅ ꯄꯥꯔꯃꯤꯁꯟ ꯄꯤꯌꯦꯕ꯫ ꯑꯦꯌꯥꯔꯄꯣꯔꯠꯇ ꯍꯥꯡꯉꯒ ꯊꯝꯃꯤ, ꯃꯥꯎꯗ ꯍꯥꯡꯉꯒ ꯊꯝꯃꯤ, ꯖꯤꯔꯤꯗ ꯍꯥꯡꯉꯒ ꯊꯝꯃꯤ, ꯑꯗꯒꯤ ꯃꯤꯖꯣꯔꯥꯝꯒ ꯇꯥꯏꯅꯕ ꯑꯦꯔꯤꯌꯥ ꯍꯥꯡꯉꯒ ꯊꯝꯃꯤ, ꯁꯨꯃꯥꯏꯅ꯫ ꯑꯗꯩ ꯗꯤꯁꯇ꯭ꯔꯤꯛ ꯈꯨꯗꯤꯡꯒꯤ ꯍꯥꯡꯉꯤ꯫ ꯁꯤꯒꯤ ꯃꯣꯏꯅ ꯃꯗꯩꯗ ꯀꯛꯑ ꯀꯛꯑ ꯂꯥꯛꯄꯁꯤ ꯁꯤꯗ ꯇꯧꯔ ꯀꯃꯥꯏꯅ ꯇꯧꯔꯝꯒꯦꯗ, ꯁꯤꯁꯤ ꯆꯍꯤ ꯑꯃꯃꯝꯒꯤ, ꯂꯦꯕꯔꯒꯤꯗꯤ ꯆꯍꯤ ꯑꯃꯃꯝ ꯄꯤꯌꯦꯕ꯫ ꯑꯗꯣ ꯂꯦꯕꯔꯁꯤꯁꯨ, ꯂꯦꯕꯔ ꯀꯥꯔꯗ ꯄꯤꯕ ꯃꯇꯝꯗ ꯀꯝꯄꯅꯤ, ꯃꯅꯤꯄꯨꯔꯗ ꯊꯕꯛ ꯁꯨꯔꯤꯕ ꯀꯝꯄꯅꯤꯗꯨꯒꯤ, ꯀꯝꯄꯅꯤꯒꯤ ꯄ꯭ꯔꯣꯄꯥꯏꯇꯔꯁꯤꯡꯗꯨꯅ ꯏꯟꯗꯣꯔꯁ ꯇꯧꯔꯀꯥꯟꯗ, ꯔꯤꯀꯣꯃꯦꯟ ꯇꯧꯔꯀꯥꯟꯗ ꯃꯣꯏꯒꯤꯅꯦ ꯍꯥꯏꯕ ꯆꯦ ꯑꯃ ꯌꯥꯎꯔꯀꯥꯟꯗ ꯄꯤꯒꯗꯕ ꯑꯃ, ꯑꯣꯔ ꯑꯃꯅ ꯏꯟꯗꯤꯕꯤꯖꯨꯋꯦꯜ XYZ ꯀꯅꯥꯒꯨꯝꯕꯒꯤ ꯑꯣꯅꯔ, ꯀꯅꯥꯒꯨꯝꯕꯒꯤ ꯂꯝꯒꯤ ꯃꯄꯨ, ꯌꯨꯝ ꯁꯥꯕ ꯈꯣꯠꯄꯗꯨꯒꯤ ꯃꯣꯏꯗꯨꯗꯒꯤ, ꯃꯣꯏꯅ ꯀꯔꯤ ꯄꯤꯕ ꯍꯥꯏꯌꯦ? ꯑꯣꯊꯣꯔꯥꯏꯖꯦꯁꯟ ꯄꯤꯔꯀꯥꯟꯗ ꯄꯤꯒꯗꯕ꯫ ꯑꯗꯨꯕꯨ ꯆꯍꯤ ꯑꯃ ꯁꯤꯗꯩꯗ ꯇꯧꯔꯀꯥꯟꯗ ꯃꯣꯏ ꯍꯧꯖꯤꯛꯀꯤ ꯁ꯭ꯇꯥꯐ ꯈꯔꯅꯦ, ꯕꯤꯖꯤꯅꯦꯁꯃꯦꯟ ꯈꯔꯅꯦ ꯃꯥꯟꯅꯔꯀꯥꯟꯗ ꯃꯁꯤꯁꯦ ꯍꯧꯖꯤꯛ ꯐꯥꯎꯕꯗ, ꯍꯧꯖꯤꯛ ꯑꯟꯗꯔ ꯏꯟꯚꯦꯁꯇꯤꯒꯦꯁꯟ ꯂꯩ, ꯂꯣꯏꯅ ꯍꯥꯏꯕ ꯌꯥꯗꯦ, ꯑꯗꯨꯕꯨ ꯍꯧꯖꯤꯛ ꯐꯥꯎꯕꯗ ꯔꯦꯀꯣꯔꯠ ꯐꯪꯕꯗ ꯃꯤꯑꯣꯏ 3,500ꯃꯨꯛꯇ ꯁꯤꯒꯤ ꯀꯥꯔꯗꯁꯤ ꯐꯣꯔꯁꯂꯤ ꯄꯤꯈꯤꯕꯒꯤ ꯔꯦꯀꯣꯔꯠ ꯐꯪꯉꯦ꯫ ꯑꯗꯨꯅ ꯃꯐꯝ ꯃꯉꯥ ꯑꯩꯈꯣꯏ ꯑꯥꯏꯗꯦꯟꯇꯤꯐꯥꯏ ꯇꯧꯔꯦ꯫ ꯄꯨꯂꯤꯁꯅ ꯍꯥꯏꯔꯤꯕ ꯃꯐꯝ ꯃꯉꯥꯁꯤ, ꯑꯃꯅ ꯀꯝꯄ꯭ꯌꯨꯇꯔ ꯁꯦꯟꯇꯔ ꯑꯦꯠ ꯅꯝꯗꯨꯂꯣꯡ, ꯑꯗꯒꯤ ꯃꯣꯕꯥꯏꯜ ꯔꯤꯄꯦꯌꯥꯔꯤꯡ ꯁꯣꯞ ꯀꯥꯈꯨꯂꯣꯡꯗ ꯑꯃ, ꯑꯗꯒꯤ ꯃꯣꯕꯥꯏꯜ ꯁꯣꯞ ꯊꯪꯒꯥꯜ ꯕꯖꯥꯔꯗ ꯑꯃ, ꯀꯝꯄ꯭ꯌꯨꯇꯔ ꯁꯦꯟꯇꯔ ꯅꯤꯌꯔ ꯕꯥꯕꯨꯄꯨꯔꯥ DC bungalow office get, ꯑꯗꯨꯒ reception counter cell laboratory RIMS road. ꯍꯥꯏꯔꯤꯕ ꯃꯐꯝ ꯃꯉꯥꯁꯤꯗ ꯁꯤꯒꯤ ꯒꯦꯡ ꯀꯥꯡꯕꯨꯁꯤ ꯇꯧꯔꯀꯥꯟꯗ ꯁꯤꯒꯤ ꯂꯦꯕꯔ ꯀꯥꯔꯗꯁꯤ ꯁꯥꯔꯝꯕꯒꯤ ꯍꯥꯏꯇꯥꯔꯦ꯫ ꯃꯁꯤꯗꯩꯗ ꯌꯥꯝ ꯉꯛꯄ ꯑꯃꯅ ꯑꯩꯈꯣꯏꯒꯤ ꯄꯥꯁꯋꯥꯔꯗ, ꯑꯣꯟꯂꯤ ꯁꯝ ꯑꯣꯊꯣꯔꯥꯏꯖ ꯑꯣꯐꯤꯁꯥꯔ ꯈꯔꯅ ꯁꯦꯝꯒꯗꯕ ꯄꯥꯁꯋꯥꯔꯗꯁꯤ ꯁꯤꯗꯩꯗ ꯄꯥꯁꯋꯥꯔꯗꯁꯤ ꯁꯤꯖꯤꯟꯅꯔꯝꯃꯦꯕ꯫ Means of the involvement of some of the high ranking officers or some authorities ꯁꯤ ꯗꯥꯎꯠꯐꯨꯜ ꯑꯣꯏꯕ꯫ ꯑꯗꯨꯅ ꯃꯁꯤꯒꯤꯗꯃꯛꯇ ꯑꯩꯈꯣꯏ ꯀꯩꯅꯣ ꯇꯧꯔꯀꯥꯟꯗ ꯀꯩꯅꯣ ꯑꯃ ꯁꯦꯝꯃꯦ꯫ SIT ꯑꯃ ꯆꯠꯀꯥꯟꯗ ꯊꯣꯔꯣꯂꯤ ꯊꯤꯒꯠꯅꯅꯕ꯫ ꯃꯁꯤ ꯃꯔꯝꯗꯤ ꯁꯤꯗꯤ ꯌꯥꯝ ꯃꯔꯨ ꯑꯣꯏꯕ ꯄꯣꯠꯅꯤ꯫ ꯑꯩꯈꯣꯏꯒꯤ ꯀꯩꯅꯣꯒꯤ ꯏꯟꯅꯔ ꯂꯥꯏꯟ ꯄꯥꯔꯃꯤꯠꯀꯤ ꯅꯣꯔꯝꯁ ꯃꯇꯨꯡ ꯏꯟꯅ 1961ꯒꯤ 31st ꯗꯤꯁꯦꯝꯕꯔꯒꯤ ꯃꯃꯥꯡꯗ ꯂꯩꯕꯁꯤꯡꯗꯨꯗꯤ ꯃꯗꯨ ꯑꯩꯈꯣꯏꯅ ꯅꯟ ꯃꯅꯤꯄꯨꯔꯤꯁꯤꯡꯕꯨꯅ ꯃꯣꯏꯕꯨ ꯄꯔꯃꯅꯦꯟ ꯔꯦꯁꯤꯗꯦꯟꯁ ꯍꯥꯏꯅ ꯃꯣꯏꯕꯨ ꯄꯤꯈ꯭ꯔꯦ꯫ ꯑꯗꯨꯒ ꯃꯁꯤꯒꯤ 31st ꯗꯤꯁꯦꯝꯕꯔꯒꯤ ꯃꯇꯨꯡꯗ ꯂꯥꯛꯄ ꯈꯨꯗꯤꯡꯃꯛꯇꯤ ꯏꯟꯗꯤꯖꯤꯅꯁ ꯄꯤꯄꯜ ꯅꯠꯇꯕ, ꯃꯩꯍꯧꯔꯣꯟꯗꯒꯤ ꯃꯤ ꯅꯠꯇꯕ ꯃꯤꯁꯤꯡꯗꯨꯗꯤ ꯃꯣꯏ ꯀꯩꯅꯣꯒꯤ ꯏꯟꯅꯔ ꯂꯥꯏꯟ ꯄꯥꯔꯃꯤꯠꯀꯤ ꯃꯈꯥꯗ ꯃꯣꯏ ꯐꯥꯕ ꯄꯨꯟꯕ ꯌꯥꯏ, ꯑꯗꯨꯒ ꯗꯤꯄꯣꯔꯠ ꯇꯧꯕ ꯌꯥꯏ꯫ ꯁꯤ ꯑꯩ ꯑꯃꯨꯛꯀ ꯍꯥꯏꯖꯒꯦ, 1961ꯒꯤ 31st ꯗꯤꯁꯦꯝꯕꯔꯒꯤ ꯃꯃꯥꯡꯗ ꯄꯣꯛꯇꯅ ꯇꯥꯗꯅ ꯂꯩꯈ꯭ꯔꯕꯁꯤꯡꯗꯨꯗꯤ ꯌꯥꯔꯦ, ꯑꯗꯨꯒ ꯑꯗꯨꯒꯤ ꯃꯇꯨꯡꯗ ꯂꯥꯛꯄꯁꯤꯡꯗꯨꯗꯤ ꯏꯆ ꯑꯦꯟ ꯑꯦꯕ꯭ꯔꯤ, ꯑꯗꯨ ꯃꯁꯤ every deputy commissioner, every police station, anybody ꯑꯃ ꯂꯥꯛꯀꯥꯟꯗ ꯄꯨꯂꯤꯁ ꯆꯦꯛ ꯇꯧꯀꯥꯟꯗ ꯑꯥꯙꯥꯔ ꯀꯥꯔꯗ ꯎꯠꯂꯗꯤ ꯅꯣꯏ ꯊꯥꯗꯣꯛꯑꯦ ꯍꯥꯏꯕ ꯄꯥꯎꯁꯨ ꯇꯥꯏ꯫ ꯑꯥꯙꯥꯔ ꯀꯥꯔꯗ ꯄꯥꯏꯔꯃꯤꯅ꯫ ꯑꯗꯨꯅ ꯑꯥꯙꯥꯔ ꯀꯥꯔꯗꯇꯨ, ꯍꯥꯏꯔꯤꯕ ꯑꯥꯙꯥꯔ ꯀꯥꯔꯗꯇꯨꯒꯤ ꯕꯦꯛꯒ꯭ꯔꯥꯎꯟꯗ ꯃꯥꯒꯤ ꯐꯦꯃꯤꯂꯤꯗꯣ, ꯁꯦ ꯑꯩꯒꯤ ꯑꯥꯙꯥꯔ ꯀꯥꯔꯗ ꯄꯥꯏꯔꯒ ꯂꯥꯛꯑꯦ, ꯕꯠ ꯑꯩꯒꯤ ꯑꯥꯙꯥꯔ ꯀꯥꯔꯗꯁꯤꯒꯤ ꯑꯩꯒꯤ ꯐꯦꯃꯤꯂꯤꯁꯦ 19 ꯀꯌꯥꯗ ꯂꯥꯛꯄꯅꯣ ꯑꯩꯁꯦ ꯃꯗꯨ ꯚꯦꯔꯤꯐꯥꯏ ꯇꯧꯗꯕ ꯌꯥꯔꯣꯏꯕ꯫ ꯁꯦꯔꯤꯌꯁ ꯑꯣꯏꯗ꯭ꯔꯗꯤ ꯌꯥꯔꯣꯏꯌꯦ ꯑꯩꯈꯣꯏ꯫ ꯑꯩꯈꯣꯏꯗ ꯌꯥꯝꯅ ꯁꯦꯔꯤꯌꯁꯅꯦꯁ ꯋꯥꯠꯂꯤ꯫ ꯑꯗꯨꯅꯅꯦ ꯑꯩꯈꯣꯏꯒꯤ ꯂꯝꯁꯦ ꯄꯥꯏꯔꯒ ꯂꯩꯔꯝꯃꯤꯁꯦ, ꯇꯥꯎꯔꯒ ꯀꯣꯡꯒꯣꯟꯗꯧꯅ ꯂꯩꯔꯝꯃꯤꯁꯦ ꯑꯩꯈꯣꯏ ꯁ꯭ꯇꯦꯠꯁꯦ꯫ ꯑꯩꯈꯣꯏ ꯁꯦꯔꯤꯌꯁ ꯑꯣꯏꯗꯦꯕ, right from the top to the bottom. ꯑꯗꯨꯅ ꯁꯤꯒꯤ ꯄꯣꯠꯁꯤꯃ, ꯑꯗꯨꯅ ꯗꯤꯄꯨꯇꯤ ꯀꯃꯤꯁꯅꯔꯁꯤꯡ ꯑꯗꯨꯒ ꯀꯃꯤꯁꯅꯔ ꯁꯤꯁꯨ ꯁ꯭ꯇꯦꯠ ꯒꯣꯔꯃꯦꯟꯅ ꯑꯣꯊꯣꯔꯥꯏꯖ ꯇꯧꯔꯤꯁꯤ ꯃꯣꯏ ꯑꯅꯤ ꯈꯛꯇꯅꯤ꯫ ꯉꯁꯥꯏ ꯆꯦꯗꯨꯗ ꯁ꯭ꯇꯦꯠ ꯒꯣꯔꯃꯦꯟꯅ ꯑꯣꯊꯣꯔꯥꯏꯖ ꯇꯧꯔꯤꯁꯤ ꯗꯤꯄꯨꯇꯤ ꯀꯃꯤꯁꯅꯔꯅꯦ, ꯑꯗꯨꯒ ꯒꯦꯖꯦꯠꯇꯣ, ꯑꯗꯨꯒ ꯂꯦꯕꯔ ꯀꯃꯤꯁꯅꯔꯗꯨꯒ ꯑꯅꯤꯁꯤꯗꯅꯦꯕ꯫ ꯑꯗꯨꯅ ꯍꯧꯖꯤꯛ ꯐꯥꯎꯕꯗ ꯃꯤ ꯃꯥꯄꯟ ꯐꯥꯔꯦ꯫ ꯃꯤ ꯃꯥꯄꯟꯁꯤꯗ ꯂꯦꯕꯔ ꯗꯤꯄꯥꯔꯠꯃꯦꯟꯒꯤ LDC ꯑꯃ ꯌꯥꯎꯔꯤ꯫ ꯑꯗꯨꯒ ꯑꯇꯩ ꯑꯇꯩ ꯈꯔ ꯑꯩ ꯍꯧꯖꯤꯛ ꯂꯣꯏꯅ ꯔꯤꯚꯤꯜ ꯇꯧꯔꯔꯣꯏꯒꯦ꯫ ꯃꯁꯤꯒ ꯃꯔꯤ ꯂꯩꯅꯅ ꯃꯤ ꯃꯥꯄꯟ ꯐꯥꯔꯦ꯫ ꯑꯗꯨꯒ ꯏꯟꯚꯦꯁꯇꯤꯒꯦꯁꯟ ꯇꯧꯕ ꯀꯥꯟꯗ ꯍꯧꯖꯤꯛꯀꯤ ꯑꯥꯎꯠꯂꯦꯠ ꯑꯩꯅ ꯄꯟꯈꯤꯕ ꯃꯉꯥꯗꯨꯗꯒꯤ ꯃꯤꯑꯣꯏ ꯀꯥꯔꯗ 3,500ꯒꯨꯝꯕ ꯇꯧꯈꯤꯕꯒꯤ ꯐꯪꯉꯦ꯫ ꯑꯗꯨꯅ ꯁꯤꯗꯩꯗ ꯑꯩꯈꯣꯏꯒꯤ ꯌꯥꯝꯅ ꯁ꯭ꯇ꯭ꯔꯣꯡ ꯅꯦꯛꯁꯁ ꯑꯃ ꯂꯩꯔꯦ꯫ ꯁꯝ ꯕꯤꯖꯤꯅꯦꯁꯃꯦꯟ ꯈꯔ, ꯑꯗꯨ ꯄꯩꯁꯥꯁꯨ ꯃꯣꯏꯁꯦ ꯂꯨꯄꯥ 100 ꯄꯤꯕꯗ 800ꯗ ꯌꯣꯜꯂꯝꯕ, ꯄꯤꯕ, ꯑꯗꯒꯤ 200 ꯄꯤꯕꯗꯨ 1,000 ꯌꯣꯜꯂꯝꯕ, ꯑꯗꯨꯒꯤ ꯄꯣꯠ ꯑꯃꯁꯨ ꯑꯩꯈꯣꯏꯅ ꯔꯤꯚꯤꯜ ꯇꯧꯕ ꯈꯔ ꯐꯪꯉꯦ ꯍꯥꯏꯖꯔꯤꯕꯀꯣ꯫ ꯑꯗꯨꯅ ꯕ꯭ꯔꯣꯀꯔꯁꯀꯁꯤ ꯁꯤꯖꯤꯟꯅꯔꯒ ꯌꯥꯝ ꯁꯥꯊꯤꯕ ꯒꯦꯡꯒꯤ ꯇꯥꯏꯞꯇ ꯇꯧꯔꯛꯄ ꯄꯣꯠ ꯑꯃ ꯑꯩꯈꯣꯏꯗ ꯃꯗꯨꯒꯤ ꯆꯤꯡꯅꯕ ꯂꯩꯔꯦ꯫ ꯑꯗꯨꯅ ꯍꯧꯖꯤꯛ ꯑꯩꯈꯣꯏ ꯑꯣꯜꯔꯦꯗꯤ ꯑꯩꯈꯣꯏ ꯒꯥꯔꯤ ꯐꯤꯁꯀꯦꯜ ꯔꯤꯀꯣꯒꯅꯤꯁꯟ, ꯍꯥꯏꯗꯤ ꯁꯤꯒꯤ ꯗꯤꯐꯣꯜꯇꯔꯁꯤꯡꯁꯦ ꯑꯩꯈꯣꯏ ꯍꯧꯖꯤꯛ ꯁꯤꯒꯤ ꯗꯤꯐꯣꯜꯇꯔ ꯃꯣꯏꯅ ꯄꯤꯔꯝꯃꯤꯕ 3,500 ꯁꯤꯒꯤ ꯃꯣꯏ ꯐꯣꯇꯣ ꯀꯔꯤ ꯀꯔꯤ ꯂꯣꯏꯅ ꯍꯧꯖꯤꯛ ꯑꯩꯈꯣꯏ ꯀꯂꯦꯛ ꯇꯧꯔꯅꯤ꯫ ꯐꯣꯇꯣ ꯃꯌꯥꯝꯗꯣ ꯂꯣꯏ ꯀꯂꯦꯛ ꯇꯧꯔꯀꯥꯟꯗ ꯑꯩꯈꯣꯏꯒꯤ ꯐꯤꯁꯀꯦꯜ ꯔꯤꯀꯣꯒꯅꯤꯁꯟ ꯑꯩꯈꯣꯏꯒꯤ ꯑꯦꯌꯥꯔꯄꯣꯔꯠꯇ ꯈꯤꯜꯂꯤ꯫ ꯑꯗꯨꯒ ꯑꯩꯈꯣꯏ ꯒꯥꯔꯤ ꯂꯩꯔꯦ ꯍꯧꯖꯤꯛ, ꯒꯥꯔꯤ ꯑꯅꯤ ꯅꯠꯇ꯭ꯔꯣ? ꯑꯩꯈꯣꯏ ꯀꯥꯔ ꯑꯅꯤ꯫ ꯃꯗꯨ ꯇꯧꯔꯀꯥꯟꯗ ꯃꯗꯨꯒꯤ ꯐꯤꯁꯀꯦꯜꯒꯤꯁꯦ ꯆꯠꯂꯀꯥꯟꯗꯗꯤ ꯍꯧꯖꯤꯛꯀꯤ ꯗꯤꯐꯣꯜꯇꯔꯁꯤꯡꯁꯤ ꯐꯣꯇꯣ ꯍꯥꯞꯈ꯭ꯔ ꯃꯇꯨꯡꯗ ꯑꯗꯨꯝ ꯑꯣꯇꯣꯃꯦꯇꯤꯀꯦꯂꯤ ꯍꯧꯖꯤꯛꯀꯤ ꯀꯩꯅꯣꯁꯤꯅ, ꯀꯦꯃꯦꯔꯥꯁꯤꯅ ꯑꯗꯨꯝ ꯑꯦꯇ꯭ꯔꯦꯛ ꯇꯧꯗꯣꯏꯅꯤ, ꯑꯥꯏꯗꯦꯟꯇꯤꯐꯥꯏ ꯇꯧꯗꯣꯏꯅꯤ꯫ ꯑꯗꯨꯅ ꯃꯗꯨꯒꯤꯗꯨꯃ ꯑꯩꯈꯣꯏ ꯌꯥꯝ ꯊꯨꯅ ꯑꯩꯈꯣꯏ ꯍꯌꯦꯡꯃꯛꯇꯒꯤ ꯍꯥꯏꯔꯤꯕ ꯃꯤꯁꯤꯡꯁꯤꯒꯤ ꯆꯦꯟꯊꯣꯛꯈꯤꯕ ꯄꯣꯠꯁꯤꯡꯁꯤ, ꯃꯤꯁꯤꯡꯁꯤ ꯐꯥꯅꯅꯕ ꯑꯩꯈꯣꯏ ꯍꯣꯠꯅꯒꯅꯤ꯫ ꯑꯗꯨꯒ ꯑꯩꯈꯣꯏꯒꯤ ꯁꯤꯗꯩꯗ ꯍꯧꯖꯤꯛ ꯐꯥꯎꯕꯗ ꯑꯩꯈꯣꯏꯒꯤ ꯏꯟꯅꯔ ꯂꯥꯏꯟ ꯄꯥꯔꯃꯤꯠꯀꯤ ꯁ꯭ꯇꯦꯁꯟꯁꯤꯡꯁꯤ ꯑꯩꯈꯣꯏ ꯃꯄꯥꯡꯒꯜ ꯀꯟꯈꯠꯅꯕ ꯍꯥꯏꯕ ꯇꯥꯔꯦ, ꯑꯦꯌꯥꯔꯄꯣꯔꯠ, ꯖꯤꯔꯤꯕꯥꯝ ꯌꯥꯎꯅ, ꯑꯦꯌꯥꯔꯄꯣꯔꯠ ꯀꯔꯤ ꯀꯔꯤ ꯌꯥꯎꯅ ꯑꯩꯈꯣꯏ ꯁꯤ ꯑꯩꯈꯣꯏ ꯑꯅꯧꯕ ꯏꯀ꯭ꯋꯤꯞꯃꯦꯟꯁꯤꯡ, ꯀꯝꯄ꯭ꯌꯨꯇꯔ 44, 44 ꯀꯝꯄ꯭ꯌꯨꯇꯔ ꯁꯦꯠ, ꯑꯗꯒꯤ ꯄ꯭ꯔꯤꯟꯇꯔ 38, ꯑꯗꯒꯤ ꯆꯧꯀ꯭ꯔꯤ ꯇꯦꯕꯜꯁ ꯃꯌꯥꯝ ꯑꯃ, ꯑꯋꯥꯠ ꯑꯄꯥ ꯃꯌꯥꯝꯗꯨꯁꯨ ꯑꯩꯈꯣꯏ ꯑꯌꯥꯝꯕ ꯄꯤꯗꯅ ꯁ꯭ꯇ꯭ꯔꯦꯡꯊꯟ ꯇꯧꯅꯅꯕ ꯍꯣꯠꯅꯔꯤ꯫ ꯑꯗꯣ ꯍꯧꯖꯤꯛꯀꯤ ꯂꯣ ꯑꯦꯟ ꯑꯣꯔꯗꯔ ꯂꯩꯔꯤꯕ ꯁꯤꯆꯨꯋꯦꯁꯟꯁꯤꯅ ꯃꯔꯝ ꯑꯣꯏꯔꯀꯥꯟꯗ ꯑꯩꯈꯣꯏꯁꯤ ꯈꯔ ꯄꯨꯂꯤꯁꯁꯤꯡꯁꯤꯒꯤ ꯀꯣꯟꯁꯦꯟꯇ꯭ꯔꯦꯁꯟꯁꯤ ꯑꯇꯣꯞꯄ ꯑꯇꯣꯞꯄꯗ ꯆꯠꯅꯈꯤꯕꯗꯒꯤ ꯃꯁꯤꯒꯤ ꯑꯦꯗꯚꯥꯟꯇꯦꯖꯁꯤꯁꯨ ꯃꯣꯏꯅ ꯂꯧꯕ ꯑꯣꯏꯅꯦꯅ ꯈꯜꯂꯤ꯫ ꯑꯗꯨꯅ ꯍꯧꯖꯤꯛꯇꯤ ꯁꯤꯒꯤꯗꯃꯛꯇ ꯗꯦꯗꯤꯀꯦꯇꯦꯠ ꯇꯤꯝ ꯑꯩꯈꯣꯏ ꯊꯝꯃꯀꯥꯟꯗ ꯌꯥꯝ ꯊꯨꯅ ꯅꯤꯌꯣꯝ ꯀꯥꯏꯅ ꯇꯧꯔꯤꯕ ꯃꯌꯥꯝꯁꯦ ꯑꯩꯈꯣꯏ ꯍꯦꯟꯅ ꯁ꯭ꯇ꯭ꯔꯤꯛ ꯑꯣꯏꯁꯤꯟꯅꯅꯕ ꯑꯩꯈꯣꯏ ꯍꯣꯠꯅꯒꯅꯤ꯫ ꯑꯗꯨꯅ then inner line ꯄꯥꯔꯃꯤꯠꯀꯤ ꯑꯗꯨꯛ ꯔꯤꯁꯛ ꯂꯧꯔꯀꯥꯟꯗ ꯚꯥꯔꯠ ꯁꯔꯀꯥꯔꯅ, ꯑꯣꯅꯔꯦꯕꯜ PM ꯃꯣꯗꯤꯖꯤꯅ ꯄꯤꯔꯛꯏꯕ, ꯑꯩ ꯅꯈꯣꯏ ꯁꯦꯞ ꯇꯧꯖꯅꯕꯅꯦꯅ ꯍꯥꯏꯔꯀꯥꯟꯗ ꯑꯩꯈꯣꯏꯅ ꯏꯁꯥꯅ ꯏꯁꯥꯁꯦ ꯁꯦꯞ ꯇꯧꯕ ꯍꯩꯇꯕꯒꯤ, ꯁꯦꯞ ꯇꯧꯅꯤꯡꯗꯕꯒꯤ ꯃꯑꯣꯡꯗ ꯑꯩꯈꯣꯏꯈꯩ ꯁꯤꯀꯤ ꯑꯅꯥꯗ ꯀꯔꯞꯁꯟ ꯇꯧꯅꯔꯒ ꯁꯨꯃꯥꯏꯅ ꯇꯧꯕꯁꯦ, I am really very sad. ꯑꯩ ꯌꯥꯝ ꯅꯨꯡꯉꯥꯏꯇꯦ ꯁꯤꯒꯤ꯫ ꯁꯨꯃꯥꯏꯅ ꯑꯩꯈꯣꯏ ꯃꯁꯦꯟꯒꯤ ꯃꯔꯛꯇ ꯂꯩꯕꯥꯛ ꯉꯥꯛꯆꯔꯣꯅ ꯊꯥꯡ ꯑꯃ ꯄꯤꯔꯒ ꯑꯩꯈꯣꯏꯈꯩ ꯌꯥꯅ ꯂꯩꯔꯒꯗꯤ, ꯀꯔꯤꯅꯣ ꯑꯩꯈꯣꯏꯅ ꯇꯧꯗꯣꯏꯁꯦ, ꯑꯩꯈꯣꯏ ꯃꯁꯦꯟ ꯁꯨꯃꯥꯏꯅ ꯇꯧꯔꯒꯗꯤ? ꯑꯗꯨꯅ ꯑꯩ ꯌꯥꯝ ꯇꯣꯏ ꯍꯥꯏꯕꯗꯣ, ꯃꯌꯥꯝ ꯋꯥꯔꯧꯕꯤꯅꯨ, ꯑꯩꯈꯣꯏ ꯁꯤꯟꯁꯔ ꯑꯣꯏꯅꯁꯦ, ꯂꯩꯕꯥꯛ ꯅꯨꯡꯁꯤꯁꯦ, ꯁꯤꯟꯁꯔ ꯑꯣꯏꯅꯁꯦ, ꯂꯩꯕꯥꯛ ꯅꯨꯡꯁꯤꯁꯦ꯫ ꯑꯗꯨꯅ ꯃꯌꯥꯝ ꯄꯨꯝꯅꯃꯛ ꯁꯤꯒꯤ ꯑꯩꯈꯣꯏ ꯑꯣꯄꯔꯦꯁꯟ ꯇꯧꯕꯒꯤ, ꯀꯝꯄ꯭ꯌꯨꯇꯔ ꯐꯥꯕ ꯈꯣꯠꯄ ꯀꯩꯗꯧꯕꯒꯤꯁꯤ, ꯁꯤ ꯃꯌꯥꯝꯁꯤ ꯈꯔ ꯃꯣꯏ ꯂꯣꯏꯅ ꯑꯌꯥꯝꯕ ꯁꯤꯜ ꯇꯧꯔꯦ꯫ ꯑꯗꯨꯒ ꯍꯧꯖꯤꯛ ꯍꯧꯖꯤꯛ ꯐꯥꯕꯒꯤ ꯃꯤ ꯃꯁꯤꯡ, ꯃꯃꯤꯡ ꯃꯊꯥꯗꯨꯗꯤ ꯑꯩ ꯍꯥꯏꯗꯣꯛꯈꯤꯔꯣꯏꯒꯦ꯫ ꯁꯥꯔꯝꯃꯤꯁꯤ ꯌꯥꯝ ꯐꯖꯅ ꯁꯥꯔꯝꯈ꯭ꯔꯖꯥꯠꯅꯤ꯫ ꯀꯥꯔꯗ ꯀꯩꯅꯣ ꯇꯧꯔꯀꯥꯟꯗ ꯃꯣꯏꯒꯤ ꯄꯥꯁꯋꯥꯔꯗꯀꯁꯤ ꯂꯧꯊꯣꯛꯑꯒ ꯇꯧꯔꯒ꯫ ꯑꯗꯨꯅ ꯑꯩ ꯋꯥꯐꯝ ꯈꯔꯁꯤ ꯃꯦꯗꯤꯌꯥꯒꯤ ꯏꯆꯤꯜ ꯏꯅꯥꯎꯁꯤꯡꯒꯤ ꯈꯨꯠꯊꯥꯡꯗ ꯈꯪꯍꯟꯖꯅꯤꯡꯕ, ꯑꯗꯨꯒ ꯂꯣꯏꯅꯅ ꯁꯤꯒꯤ ꯑꯃꯈꯛꯀ ꯍꯥꯏꯍꯧꯒꯦ, ꯁꯤꯒꯤ ꯀꯥꯔꯗ ꯁꯥꯔꯤꯕ ꯀꯥꯡꯕꯨ, ꯀꯥꯔꯗ ꯁꯥꯔꯤꯕ ꯀꯥꯡꯕꯨꯗꯨꯕꯨꯗꯤ ꯐꯥꯔꯦ, ꯑꯗꯨꯒ ꯀꯥꯔꯗ ꯄꯥꯏꯔꯤꯕ ꯀꯥꯡꯕꯨꯁꯦ, ꯍꯨꯑꯦꯚꯔ ꯅꯣꯏ ꯂꯩꯔꯒꯗꯤ ꯇꯥꯏꯝꯂꯤ ꯄꯨꯂꯤꯁꯇ, ꯑꯅꯛ ꯑꯅꯛꯄ ꯄꯨꯂꯤꯁꯁꯤꯡꯗ ꯅꯣꯏ ꯀꯥꯔꯗ, ꯅꯣꯏꯅ ꯐꯣꯔꯖꯔꯤ ꯀꯥꯔꯗ ꯄꯥꯏꯔꯤꯗꯨꯒ ꯂꯣꯏꯅꯅ ꯅꯣꯏ ꯁꯔꯦꯟꯗꯔ ꯇꯧꯍꯧꯕ ꯑꯗꯨꯅ ꯐꯒꯅꯤ꯫ ꯅꯠꯇ꯭ꯔꯒꯗꯤ ꯀꯥꯔꯗꯁꯤ ꯑꯩꯈꯣꯏꯅ ꯄꯨꯂꯤꯁꯅ ꯊꯤꯕꯗ ꯐꯥꯔꯒꯗꯤ, ꯅꯣꯠ ꯑꯣꯟꯂꯤ ꯄꯦꯅꯥꯜꯇꯤꯁꯤ, ꯃꯅꯤꯇꯔꯤ ꯄꯦꯅꯥꯜꯇꯤ ꯅꯠꯇꯅ ꯅꯣꯏꯗ ꯆꯤꯇꯤꯡꯒꯤ, ꯀꯔꯤꯒꯤ ꯅꯣꯏ ꯅꯁꯥ ꯐꯥꯎꯗ ꯖꯦꯜꯗ ꯊꯝꯕ ꯌꯥꯕꯒꯤ ꯑꯗꯨꯒꯨꯝꯕ ꯄ꯭ꯔꯣꯕꯤꯖꯟ ꯂꯩ꯫ ꯑꯗꯨꯅ ꯌꯥꯔꯒꯗꯤ ꯁꯤꯒꯤ ꯑꯁꯥꯕ ꯀꯥꯔꯗ ꯄꯥꯏꯔꯤꯕ 3,000-4,000 ꯍꯦꯜꯂꯝꯕ ꯌꯥꯏ꯫ ꯍꯧꯖꯤꯛ ꯄ꯭ꯔꯥꯏꯃꯥꯔꯤ, ꯄ꯭ꯔꯤꯂꯤꯃꯤꯅꯔꯤ ꯏꯟꯚꯦꯁꯇꯤꯒꯦꯁꯟꯗꯅꯤ 3,500 ꯐꯪꯉꯤꯁꯦ꯫ ꯑꯗꯨꯅ ꯑꯇꯩ ꯍꯦꯜꯂꯝꯕ ꯌꯥꯏ, 5,000 ꯁꯨꯔꯝꯕ ꯌꯥꯏ, 10 ꯁꯨꯔꯝꯕ ꯌꯥꯏ, ꯑꯣꯔ ꯁꯤꯗ ꯑꯣꯏꯔꯝꯕꯁꯨ ꯌꯥꯏ꯫ ꯑꯗꯨꯅ ꯄꯥꯏꯕꯤꯔꯤꯕꯁꯤꯡꯅ, ꯂꯧꯔꯤꯕꯁꯤꯡꯅ ꯃꯗꯨ ꯑꯅꯛ ꯑꯅꯛꯄ ꯄꯨꯂꯤꯁ ꯁ꯭ꯇꯦꯁꯟꯗ ꯁꯔꯦꯟꯗꯔ ꯇꯧꯔꯒ ꯃꯥ ꯃꯥꯒꯤ ꯗꯔꯀꯥꯔ ꯂꯩꯕ, ꯅꯨꯃꯤꯠ 15ꯅꯤꯒꯤ ꯗꯔꯀꯥꯔ ꯂꯩꯕ, 20ꯅꯤꯒꯤ ꯗꯔꯀꯥꯔ ꯂꯩꯕ, ꯊꯥ ꯑꯃꯒꯤ ꯗꯔꯀꯥꯔ ꯂꯩꯕꯗꯨꯒꯤ ꯑꯣꯟꯊꯣꯛꯄꯤꯔꯒ ꯅꯣꯔꯃꯦꯜꯂꯤ ꯐꯖꯅ ꯂꯩꯕ ꯌꯥꯅꯕ ꯁꯤꯟꯕꯤꯌꯨ ꯍꯥꯏꯗꯅ ꯑꯩ ꯃꯗꯨꯝꯇꯪꯒ ꯑꯄꯤꯜ ꯇꯧꯖꯩ꯫